ꯀꯨꯝꯖꯥ 2023ꯒꯤ ꯃꯦ 3ꯗꯒꯤ ꯍꯧꯔꯛꯈꯤꯕ ꯃꯅꯤꯄꯨꯔꯒꯤ ꯏꯔꯥꯡ ꯑꯁꯤꯅ ꯆꯍꯤ 2 ꯃꯄꯨꯡ ꯐꯥꯔꯛꯄꯒ ꯃꯔꯤ ꯂꯩꯅꯅ RPI ꯑꯊꯋꯥꯂꯦꯅ ꯁꯤꯟꯗꯨꯅ ꯏꯔꯥꯡ ꯑꯁꯤꯗ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯃ ꯁꯤꯛꯀꯤꯝꯗ ꯄꯥꯡꯊꯣꯛꯈ꯭ꯔꯦ꯫ ꯑꯣꯐꯤꯁꯤꯌꯦꯜ ꯇꯨꯔ ꯑꯃꯒꯤꯗꯃꯛ ꯁꯤꯛꯀꯤꯝꯗ ꯆꯠꯈꯤꯕ ꯄꯥꯔꯇꯤ ꯑꯁꯤꯒꯤ ꯅꯦꯁꯅꯦꯜ ꯁꯦꯀ꯭ꯔꯦꯇꯔꯤ ꯃꯍꯦꯁ꯭ꯋꯔ ꯊꯧꯅꯥꯎꯖꯝꯅ ꯁꯤꯟꯗꯨꯅ ꯆꯠꯊꯈꯤꯕ ꯍꯩꯀꯠ ꯂꯩꯀꯠ ꯇꯝꯕꯒꯤ ꯊꯧꯔꯝ ꯑꯗꯨꯗ RPI ꯑꯊꯋꯥꯂꯦꯒꯤ ꯅꯣꯔꯊ ꯏꯁ꯭ꯠ ꯏꯟꯆꯥꯔꯖ ꯕꯤꯅꯣꯗ ꯅꯤꯈꯤꯜꯖꯤ, ꯄꯥꯔꯇꯤ ꯑꯁꯤꯒꯤ ꯁꯤꯛꯀꯤꯝ ꯁ꯭ꯇꯦꯠ ꯄ꯭ꯔꯁꯤꯗꯦꯟꯠ ꯅꯥꯝꯒ꯭ꯌꯥꯜ ꯚꯨꯇꯤꯌꯥ ꯑꯃꯗꯤ ꯄꯥꯔꯇꯤ ꯃꯦꯝꯕꯔ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯃꯍꯦꯁ꯭ꯋꯔ ꯊꯧꯅꯥꯎꯖꯝꯅ ꯍꯥꯏ, ꯉꯁꯤꯒꯤ ꯅꯨꯃꯤꯠ ꯑꯁꯤ ꯃꯅꯤꯄꯨꯔꯗ ꯕ꯭ꯂꯦꯛ ꯗꯦ ꯍꯥꯏꯅ ꯄꯥꯂꯟ ꯇꯧꯕ ꯌꯥꯏ꯫ ꯃꯅꯤꯄꯨꯔꯗ ꯅꯥꯔꯣꯜꯗ ꯆꯪꯁꯤꯜꯂꯛꯂꯒ ꯂꯩꯁꯤꯜꯂꯤꯕ ꯃꯤꯑꯣꯏ ꯀꯥꯡꯂꯨꯞ ꯈꯔꯅ ꯃꯅꯤꯄꯨꯔ ꯊꯨꯒꯥꯏꯅꯕ ꯃꯥꯡꯖꯧꯅꯅ ꯄ꯭ꯂꯥꯟ ꯇꯧꯗꯨꯅ ꯍꯣꯠꯅꯔꯛꯈꯤꯕ ꯀꯌꯥ ꯑꯗꯨ ꯅꯨꯃꯤꯠ ꯑꯁꯤꯗꯒꯤ ꯍꯧꯔꯒ ꯃꯤꯌꯥꯝꯗ ꯐꯣꯡꯅ ꯂꯥꯟ ꯇꯥꯕ ꯍꯧꯔꯛꯈꯤꯕꯅꯤ꯫ ꯂꯥꯟ ꯑꯁꯤꯗ ꯃꯅꯤꯄꯨꯔ ꯀꯥꯏꯕ ꯌꯥꯔꯣꯏ ꯍꯥꯏꯗꯨꯅ ꯆꯣꯡꯊꯣꯛꯈꯤꯕ ꯇꯨꯡꯒꯤ ꯌꯨꯝꯕꯤ ꯄꯤꯒꯗꯕ ꯃꯍꯩ ꯇꯝꯗꯨꯅ ꯂꯩꯒꯗꯕ ꯀꯌꯥ ꯉꯁꯤꯗꯤ ꯊꯋꯥꯏꯅ ꯄꯣꯟꯊꯥ ꯄꯤꯈ꯭ꯔꯦ꯫ ꯄꯨꯝꯅꯃꯛ ꯑꯁꯤꯒꯤ ꯃꯐꯝꯗ ꯉꯁꯤ ꯃꯤꯌꯥꯝꯅ ꯏꯀꯥꯏ ꯈꯨꯝꯅꯕ ꯎꯠꯇꯨꯅ ꯍꯩꯀꯠ ꯂꯩꯀꯠ ꯇꯝꯗꯨꯅ ꯄꯥꯡꯊꯣꯛꯂꯤꯕ ꯊꯧꯔꯝ ꯑꯁꯤꯗ ꯃꯅꯤꯄꯨꯔ ꯊꯨꯒꯥꯏꯕ ꯄꯥꯝꯕ ꯃꯤ ꯈꯨꯗꯤꯡꯃꯛ ꯄꯨꯡꯃꯨꯠ ꯃꯨꯠꯊꯠꯂꯒ ꯃꯅꯤꯄꯨꯔꯕꯨ ꯅꯨꯡꯁꯤꯕ ꯑꯃꯠꯇ ꯑꯣꯏꯅ ꯍꯤꯡꯅꯤꯡꯕ ꯈꯛꯇꯒꯤ ꯑꯣꯏꯕ ꯃꯅꯤꯄꯨꯔ ꯑꯃ ꯑꯣꯏꯔꯛꯄ ꯑꯣꯏꯔꯁꯅꯨ ꯍꯥꯏꯅ ꯃꯍꯦꯁ꯭ꯋꯔꯅ ꯃꯈꯥ ꯇꯥꯈꯤ꯫ ꯑꯩꯈꯣꯏ ꯌꯨꯝꯁꯦ ꯊꯨꯒꯥꯏꯅꯕ ꯇꯧꯔꯝꯃꯦꯀꯣ ꯍꯥꯏꯕꯁꯦ ꯃꯦꯒꯤ ꯇꯥꯡ 3ꯗꯒꯤ ꯈꯪꯕ ꯍꯧꯔꯛꯄ, ꯌꯥꯝꯅ ꯅꯨꯡꯉꯥꯏꯇꯕ, ꯐꯤꯖꯤꯀꯦꯂꯤ, ꯃꯦꯟꯇꯦꯜꯂꯤ, ꯏꯃꯣꯁꯅꯦꯜꯂꯤ ꯑꯩꯈꯣꯏꯒ ꯂꯩꯃꯤꯟꯅꯔꯤꯕ, ꯑꯩꯈꯣꯏꯒ ꯂꯩꯃꯤꯟꯅꯔꯝꯃꯤꯕ ꯃꯤꯑꯣꯏꯁꯤꯡ, ꯌꯨꯝꯁꯤꯗ ꯈꯨꯟꯗꯥꯟꯗꯨꯅ ꯅꯨꯡꯁꯤ ꯆꯥꯟꯅꯅ ꯂꯩꯃꯤꯟꯅꯔꯝꯃꯤꯕ ꯑꯩꯈꯣꯏꯒꯤ ꯃꯤꯑꯣꯏ ꯈꯔ ꯍꯥꯏꯇꯥꯔꯦ, ꯑꯗꯨ ꯇꯦꯔꯣꯔꯤꯁꯀ ꯁꯝꯅꯔꯒ, ꯑꯩꯈꯣꯏꯒꯤ ꯃꯤꯂꯤꯇꯦꯟꯁꯁꯤꯡꯁꯤꯒ ꯁꯝꯅꯔꯒ ꯑꯩꯈꯣꯏ ꯃꯅꯤꯄꯨꯔ ꯊꯨꯒꯥꯏꯅꯕ ꯇꯧꯔꯝꯃꯤꯀꯣ ꯍꯥꯏꯕꯒꯤ ꯈꯪꯕ ꯅꯨꯃꯤꯠ ꯑꯃ, ꯑꯗꯨꯗ ꯃꯅꯤꯄꯨꯔ ꯀꯟꯗꯕ ꯌꯥꯗꯦꯀꯣ ꯍꯥꯏꯗꯨꯅ ꯑꯊꯧꯕ ꯑꯊꯧꯕꯤꯁꯤꯡ ꯀꯌꯥꯅ ꯊꯋꯥꯏꯅ ꯄꯣꯟꯊꯥ ꯄꯤꯈꯤꯕ ꯆꯍꯤ 2ꯁꯤꯗ ꯊꯋꯥꯏ ꯑꯗꯨꯛꯀꯤ ꯃꯇꯤꯛ ꯃꯥꯡꯈ꯭ꯔꯦ꯫ ꯃꯃꯜ ꯋꯥꯡꯈ꯭ꯔꯕ ꯊꯋꯥꯏꯁꯤꯡꯗꯨ ꯃꯃꯥ ꯃꯄꯥ ꯑꯃꯒꯤ ꯃꯆꯥ ꯑꯣꯏꯔꯤꯕ, ꯃꯆꯥ ꯅꯨꯄꯥ ꯑꯣꯏꯔꯤꯕ, ꯃꯆꯥ ꯅꯨꯄꯤ ꯑꯣꯏꯔꯤꯕ, ꯌꯨꯝꯗ ꯂꯥꯏꯔꯤꯛ ꯇꯝꯃꯒ ꯂꯩꯖꯒꯗꯕ, ꯊꯕꯛ ꯇꯧꯔꯒ ꯂꯩꯖꯒꯗꯕ, ꯇꯨꯡꯒꯤ ꯌꯨꯝꯕꯤ ꯑꯣꯏꯒꯗꯕ ꯃꯌꯥꯝꯗꯣ ꯉꯁꯤꯗꯤ ꯃꯅꯤꯄꯨꯔ ꯏꯃꯥ ꯂꯩꯕꯥꯛ ꯀꯟꯗꯕ ꯌꯥꯗꯦ ꯍꯥꯏꯗꯨꯅ ꯊꯋꯥꯏꯅ ꯄꯣꯟꯊꯥ ꯄꯤꯈꯤꯕꯁꯨ ꯃꯌꯥꯝ ꯑꯃ ꯂꯩꯔꯦ꯫ ꯑꯗꯣ ꯉꯁꯤ ꯆꯍꯤ 2 ꯐꯥꯖꯤꯜꯂꯛꯄꯁꯤꯗ ꯉꯁꯤ ꯃꯅꯤꯄꯨꯔꯒꯤꯗꯃꯛꯇ ꯁꯦꯀ꯭ꯔꯤꯐꯥꯏꯁ ꯇꯧꯈꯤꯕ, ꯏꯃꯥ ꯂꯩꯕꯥꯛꯀꯤꯗꯃꯛꯇ ꯁꯦꯀ꯭ꯔꯤꯐꯥꯏꯁ ꯇꯧꯈꯤꯕ, ꯃꯃꯥꯡ ꯊꯥꯗꯨꯅ ꯊꯋꯥꯏ ꯊꯥꯕꯗ ꯄꯥꯝꯃꯨꯈꯤꯗ꯭ꯔꯕ ꯏꯔꯩꯆꯥꯁꯤꯡꯗꯣ ꯑꯗꯨꯒꯤꯗꯃꯛꯇ ꯉꯁꯤ ꯑꯩꯈꯣꯏ ꯉꯁꯤꯒꯤ ꯃꯦ ꯇꯥꯡ 3 ꯅꯨꯃꯤꯠꯁꯦ ꯆꯍꯤ 2 ꯁꯨꯕꯒꯤ ꯏꯆꯝ ꯆꯝꯅ ꯑꯩꯈꯣꯏ ꯊꯃꯣꯏ ꯁꯦꯡꯅ ꯄꯥꯡꯊꯣꯛꯆꯕꯅꯤ꯫